ꯑꯍꯥꯟꯕꯗ ꯃꯔꯨꯑꯣꯏꯕ ꯄꯥꯎ꯫ ꯃꯍꯩꯔꯣꯏꯁꯤꯡꯒꯤ ꯊꯥꯖꯕ ꯍꯟꯖꯤꯟꯕ ꯉꯝꯗꯕ ꯄ꯭ꯔꯤꯟꯁꯤꯄꯜ ꯃꯣꯔꯦꯜ ꯒ꯭ꯔꯥꯎꯟꯗ ꯐꯝ ꯊꯥꯗꯣꯛꯅꯕ ꯁ꯭ꯇꯨꯗꯦꯟꯠꯁ ꯌꯨꯅꯤꯌꯟꯅ ꯇꯛꯁꯤꯟꯈ꯭ꯔꯦ꯫ ꯈꯨꯔꯨꯝꯖꯔꯤ꯫ ISTVꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ DM ꯀꯣꯂꯦꯖꯀꯤ ꯄ꯭ꯔꯤꯟꯁꯤꯄꯜꯒꯤ ꯑꯦꯗꯃꯤꯅꯤꯁꯇ꯭ꯔꯦꯁꯟꯗ DM College of Science Students Unionꯅ ꯌꯥꯅꯤꯡꯗꯕ ꯐꯣꯡꯗꯣꯛꯈ꯭ꯔꯦ꯫ ꯑꯦꯗꯃꯤꯁꯟ ꯃꯇꯝꯗ ꯃꯍꯩꯔꯣꯏꯁꯤꯡꯗꯒꯤ ꯂꯧꯈꯤꯕ students maintenance fees, welfare fees, development fund ꯁꯤꯖꯤꯟꯅꯕꯒꯤ ꯃꯇꯥꯡꯗ ꯇ꯭ꯔꯥꯟꯁꯄꯦꯔꯦꯟꯁꯤ ꯂꯩꯅꯕ ꯃꯍꯩꯔꯣꯏꯁꯤꯡꯅ ꯊꯥꯖꯕ ꯄꯤꯔꯛꯈꯤꯕ ꯄꯥꯎꯈꯨꯝ ꯄꯦꯟꯅꯤꯡꯉꯥꯏ ꯑꯣꯏꯗꯦ꯫ ꯐꯤ ꯐꯖꯅ ꯈꯣꯝꯒꯠꯂꯕꯁꯨ ꯀꯣꯂꯦꯖ ꯑꯁꯤꯒꯤ ꯇꯉꯥꯏꯐꯗꯕꯁꯤꯡ ꯑꯁꯤꯒꯤ ꯁꯦꯅꯤꯇꯦꯁꯟ ꯁ꯭ꯇꯥꯐ, ꯁꯦꯀ꯭ꯌꯨꯔꯤꯇꯤ ꯄꯔꯁꯅꯦꯜ ꯃꯇꯤꯛ ꯆꯥꯅ ꯂꯩꯇꯕꯅ ꯃꯍꯩꯔꯣꯏꯁꯤꯡꯒꯤ ꯑꯁꯣꯏ ꯑꯉꯥꯝ ꯊꯣꯛꯇꯅꯕ ꯑꯃꯗꯤ ꯌꯥꯏꯐ ꯊꯧꯔꯥꯡꯗ ꯆꯥꯎꯅ ꯁꯣꯛꯍꯜꯂꯤ꯫ ꯖꯦꯅꯔꯦꯜ ꯁꯦꯀ꯭ꯔꯦꯇꯔꯤꯒꯤ ꯐꯣꯟꯗ ꯁꯛꯈꯪꯗꯕꯁꯤꯡꯅ ꯀꯤꯍꯜꯂꯛꯈꯤꯕ ꯑꯁꯤ ꯃꯍꯩꯔꯣꯏꯁꯤꯡꯅ ꯌꯥꯕ ꯉꯝꯂꯣꯏ꯫ ꯍꯤꯔꯝ ꯑꯁꯤꯗ ꯃꯇꯤꯛ ꯆꯥꯕ ꯑꯣꯊꯣꯔꯤꯇꯤ ꯑꯃꯅ ꯊꯤꯒꯠꯀꯗꯕꯅꯤ꯫ ꯃꯍꯩꯔꯣꯏꯁꯤꯡꯒꯤ ꯊꯥꯖꯕ ꯍꯟꯖꯤꯟꯕ ꯉꯝꯗꯕ ꯄ꯭ꯔꯤꯟꯁꯤꯄꯜ ꯃꯣꯔꯦꯜ ꯒ꯭ꯔꯥꯎꯟꯗ ꯐꯝ ꯊꯥꯗꯣꯛꯀꯗꯕꯅꯤ꯫ ꯃꯇꯤꯛ ꯆꯥꯕ ꯄ꯭ꯔꯤꯟꯁꯤꯄꯜ ꯑꯃ ꯃꯔꯤ ꯂꯩꯅꯕꯁꯤꯡꯅ ꯍꯥꯞꯇ꯭ꯔꯕꯗꯤ ꯃꯍꯩꯔꯣꯏꯁꯤꯡꯅ ꯈꯣꯡꯖꯪ ꯆꯪꯁꯤꯜꯂꯒꯅꯤ ꯍꯥꯏꯔꯤ꯫ ꯑꯩꯈꯣꯏꯒꯤ DM college of ꯁꯥꯏꯟꯁꯀꯤ ꯄ꯭ꯔꯤꯟꯁꯤꯄꯥꯜ ꯑꯣꯏꯔꯤꯕ ꯑꯣꯖꯥꯁꯤꯅ ꯑꯣꯖꯥ ꯈꯔ, ꯁ꯭ꯇꯥꯐ ꯈꯔꯒ ꯌꯥꯅꯔꯒ ꯀꯣꯂꯦꯖ ꯗꯤꯕꯂꯞꯃꯦꯟ ꯐꯟ ꯑꯁꯤ ꯃꯤꯁꯌꯨꯁ ꯇꯧꯔꯦ ꯍꯥꯏꯕꯗꯒꯤ ꯑꯩꯈꯣꯏꯅ ꯑꯣꯖꯥꯗ ꯄꯦꯟꯗꯕꯗꯒꯤ ꯁꯥꯇ꯭ꯔꯁꯤꯡꯒꯤ ꯗꯁꯕꯤꯟ ꯊꯝꯗꯕ, ꯀ꯭ꯂꯥꯁꯔꯨꯝ ꯃꯣꯠꯄ, ꯆꯧꯀꯤꯗꯥꯔ ꯊꯝꯗꯕ, ꯀꯣꯂꯦꯖꯇ ꯒꯥꯔꯤ ꯃꯥꯡꯕꯒꯤ ꯁꯥꯇ꯭ꯔꯗ ꯈꯨꯗꯣꯡꯆꯥꯗꯕ ꯃꯌꯥꯝ ꯑꯃ ꯂꯩꯕꯗꯒꯤ ꯑꯩꯈꯣꯏꯅ ꯁꯦꯀ꯭ꯌꯨꯔꯤꯇꯤ ꯊꯝꯕꯤꯌꯨ, ꯑꯗꯒꯤ ꯆꯧꯀꯤꯗꯥꯔ, ꯀ꯭ꯂꯤꯅꯔ, ꯁ꯭ꯋꯤꯄꯔ ꯊꯝꯕꯤꯌꯨ ꯍꯥꯏꯗꯨꯅ ꯑꯩꯈꯣꯏꯅ ꯀꯣꯂꯦꯖꯀꯤ ꯐꯟ ꯕꯖꯦꯠ ꯃꯌꯥꯝ ꯑꯃ ꯄꯜꯂꯒ ꯀꯔꯝꯕ ꯃꯑꯣꯡꯗ ꯀꯃꯥꯏꯅ ꯌꯨꯇꯤꯂꯥꯏꯁ ꯇꯧꯕꯤꯔꯤꯒꯦ, ꯁꯤꯖꯤꯟꯅꯔꯤꯒꯦ ꯍꯥꯏꯅ ꯄ꯭ꯔꯤꯟꯁꯤꯄꯥꯜꯗ ꯍꯪꯂꯨꯕ ꯃꯇꯝꯗ ꯄ꯭ꯔꯤꯟꯁꯤꯄꯥꯜꯅ ꯌꯥꯝꯅ ꯃꯔꯝ ꯆꯥꯗꯕ ꯃꯑꯣꯡꯗ ꯈꯨꯝꯕꯤꯔꯛꯄ ꯑꯃꯗꯤ ꯑꯥꯏꯟꯅ ꯌꯥꯗ꯭ꯔꯕ ꯂꯥꯜꯍꯧꯕ ꯒ꯭ꯔꯨꯞꯇ ꯁꯥꯇ꯭ꯔꯁꯤꯡꯒꯤ ꯐꯅꯕ ꯍꯣꯠꯅꯔꯤꯕ ꯖꯦꯅꯔꯦꯜ ꯁꯦꯀ꯭ꯔꯦꯇꯔꯤ ꯑꯃꯒꯤ ꯐꯣꯟ ꯅꯝꯕꯔꯕꯨ ꯄꯤꯊꯣꯛꯑꯒ ꯄ꯭ꯔꯤꯟꯁꯤꯄꯥꯜꯅ ꯅꯍꯥꯔꯣꯟꯗ ꯐꯣꯟ ꯇꯧꯍꯜꯂꯛꯄ ꯑꯃꯗꯤ ꯀꯤꯍꯟꯕ ꯈꯣꯠꯍꯟꯕꯒꯤ ꯊꯧꯑꯣꯡ ꯑꯁꯤꯕꯨ ꯑꯩꯈꯣꯏꯅ ꯌꯥꯝ ꯀꯟꯅ ꯀꯟꯗꯦꯝ ꯇꯧꯏ꯫ ꯌꯥꯝꯅ ꯐꯖꯔꯕ ꯁꯣꯁꯥꯏꯇꯤꯅ ꯔꯦꯁꯄꯦꯛ ꯇꯧꯔꯕ ꯑꯣꯖꯥ ꯍꯥꯏꯕꯒꯤ ꯃꯤꯡꯊꯣꯟ ꯑꯁꯤꯒꯤ ꯃꯔꯨꯝꯗ ꯑꯣꯖꯥꯅ ꯃꯥꯏꯈꯨꯝ ꯎꯞꯄꯤꯔꯒ ꯀꯣꯂꯦꯖꯀꯤ ꯐꯟ ꯌꯨꯇꯤꯂꯥꯏꯁ ꯇꯧꯗꯕ ꯑꯃꯗꯤ ꯑꯣꯖꯥꯒꯤ ꯑꯌꯥꯕ ꯌꯥꯎꯔꯒ ꯁ꯭ꯇꯥꯐ ꯈꯔꯅ ꯑꯉꯥꯡꯁꯤꯡꯒꯤ ꯁ꯭ꯀꯣꯂꯔꯁꯤꯞ ꯑꯦꯄ꯭ꯂꯥꯏ ꯇꯧꯕ ꯃꯇꯝꯗ ꯑꯦꯄ꯭ꯔꯨꯞ ꯇꯧꯕꯒꯤ 5000 5000 ꯂꯧꯕꯒꯤ ꯑꯩꯈꯣꯏꯗ ꯄ꯭ꯔꯨꯐ ꯏꯚꯤꯗꯦꯟꯁ ꯂꯣꯏꯅ ꯂꯩ꯫ ꯑꯃꯗꯤ ꯀꯝꯃꯨꯅꯤꯇꯤ ꯀꯣꯂꯦꯖꯀꯤ ꯁ꯭ꯀꯣꯂꯔꯁꯤꯞ ꯑꯦꯄ꯭ꯂꯥꯏ ꯇꯧꯕ ꯃꯇꯝꯗ ꯑꯉꯥꯡꯁꯤꯡ ꯃꯥꯔꯛꯁꯤꯠ ꯍꯥꯞꯄ ꯅꯪꯅꯗꯕ ꯃꯇꯝꯗ ꯑꯦꯗꯃꯤꯠ ꯀꯥꯔꯗ ꯍꯥꯞꯄꯒ ꯌꯥꯅꯕ ꯁꯤꯟꯕꯤꯕꯒꯤ ꯃꯍꯨꯠꯇ 2000-3000 ꯄꯤꯗ꯭ꯔꯒꯗꯤ ꯑꯦꯄ꯭ꯔꯨꯞ ꯇꯧꯕ ꯉꯝꯃꯣꯏ ꯍꯥꯏꯕꯒꯤ ꯑꯁꯤꯒꯨꯝꯕ ꯌꯥꯝꯅ ꯃꯣꯠꯂꯕ ꯑꯣꯖꯥ ꯑꯁꯤꯒꯤ ꯃꯥꯌꯣꯛꯇꯅꯤ ꯑꯩꯈꯣꯏꯅ ꯂꯩꯖꯔꯤꯕꯁꯤ꯫ ꯑꯩꯈꯣꯏꯒꯤ ꯑꯣꯖꯥ ꯄ꯭ꯔꯤꯟꯁꯤꯄꯥꯜ ꯑꯁꯤ ꯃꯍꯩꯔꯣꯏ ꯈꯨꯟꯅꯥꯏ ꯑꯃꯗꯤ ꯂꯩꯕꯥꯛ ꯑꯁꯤꯒꯤ, ꯀꯣꯂꯦꯖ ꯑꯁꯤꯒꯤ ꯈ꯭ꯋꯥꯏꯗꯒꯤ ꯆꯥꯎꯕ ꯌꯦꯛꯅꯕꯅꯤ꯫ ꯃꯔꯝ ꯑꯗꯨꯅ ꯑꯣꯖꯥꯅ ꯃꯣꯔꯦꯜ ꯒ꯭ꯔꯥꯎꯟꯗ ꯑꯩꯈꯣꯏꯒꯤ ꯄ꯭ꯔꯤꯟꯁꯤꯄꯥꯜ ꯑꯁꯤ ꯉꯁꯤꯃꯛ ꯔꯤꯖꯥꯏꯟ ꯇꯧꯕꯤꯌꯨ ꯑꯃꯗꯤ ꯌꯨꯅꯤꯚꯔꯁꯤꯇꯤ ꯑꯁꯤꯒꯤ ꯍꯦꯗ ꯑꯣꯏꯔꯤꯕ ꯁꯥꯔ VC ꯑꯃꯗꯤ ꯃꯅꯤꯄꯨꯔ ꯒꯣꯚꯔꯟꯃꯦꯟꯠꯅ ꯃꯤꯠꯌꯦꯡ ꯆꯪꯕꯤꯌꯨ꯫ ꯃꯈꯥ ꯇꯥꯅ ꯇꯧꯕꯤꯗ꯭ꯔꯕ ꯇꯥꯔꯗꯤ ꯑꯩꯈꯣꯏꯒꯤ ꯌꯥꯝꯅ ꯀꯥ ꯍꯦꯟꯕ ꯄ꯭ꯔꯣꯇꯦꯁ ꯑꯩꯈꯣꯏ ꯇꯧꯔꯛꯅꯕ ꯁꯦꯝ ꯁꯥꯗꯨꯅ ꯂꯣꯏꯅ ꯂꯩꯖꯔꯦ꯫ ꯃꯥꯂꯦꯝꯒꯤ ꯃꯐꯝ ꯀꯌꯥꯗ ꯑꯣꯒꯁꯀꯤ 1ꯗꯒꯤ 7 ꯐꯥꯎꯕꯗ ꯄꯥꯡꯊꯣꯛꯅꯔꯤꯕ ꯋꯥꯔꯜꯗ ꯕ꯭ꯔꯦꯁꯠꯐꯤꯗꯤꯡ ꯋꯤꯛ ꯁꯦꯂꯦꯕ꯭ꯔꯦꯁꯟ ꯏꯪ 2026ꯀꯤ ꯃꯅꯨꯡ ꯆꯟꯅ ꯂꯥꯌꯟꯁ ꯀ꯭ꯂꯕ ꯑꯣꯐ ꯊꯧꯕꯥꯜ ꯑꯃꯁꯨꯡ ꯔꯨꯗꯥ B.Ed college ꯊꯧꯕꯥꯜꯅ ꯄꯨꯟꯅ ꯁꯤꯟꯗꯨꯅ ꯕ꯭ꯔꯦꯁꯠꯐꯤꯗꯤꯡꯒꯤ ꯑꯦꯋꯦꯔꯅꯦꯁ ꯄ꯭ꯔꯣꯒ꯭ꯔꯥꯝ ꯑꯃ ꯉꯁꯤ ꯊꯧꯕꯥꯜ ꯋꯥꯡꯃ ꯇꯥꯕꯗ ꯂꯩꯕ B.Ed college ꯔꯨꯗꯥ ꯑꯦꯀꯥꯗꯃꯤ ꯊꯧꯕꯥꯜꯗ ꯄꯥꯡꯊꯣꯛꯈ꯭ꯔꯦ꯫ "Breastfeeding for a Sustainable Start in Life Strengthen What Works" ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯃꯅꯤꯄꯨꯔ ꯍꯦꯜꯊ ꯁꯔꯚꯤꯁꯦꯁꯀꯤ ꯁꯤꯅꯤꯌꯔ ꯄꯦꯗꯤꯌꯥꯇ꯭ꯔꯤꯁꯤꯌꯟ ꯗꯣꯛꯇꯔ ꯋꯥꯏꯈꯣꯝ ꯖꯣꯁꯦꯐ ꯑꯃꯁꯨꯡ ꯔꯤꯇꯥꯌꯔ ꯆꯤꯐ ꯃꯦꯗꯤꯀꯦꯜ ꯑꯣꯐꯤꯁꯔ ꯗꯣꯛꯇꯔ ꯈꯦꯇ꯭ꯔꯤꯃꯌꯨꯝ ꯃꯪꯂꯦꯝꯅ ꯔꯤꯁꯣꯔꯁ ꯄꯔꯁꯟ ꯑꯣꯏꯅ ꯋꯥ ꯉꯥꯡꯈꯤ꯫ ꯊꯧꯔꯝ ꯑꯗꯨꯗ ꯂꯥꯌꯟꯁ ꯀ꯭ꯂꯕ ꯑꯣꯐ ꯊꯧꯕꯥꯜꯒꯤ ꯄ꯭ꯔꯁꯤꯗꯦꯟꯠ ꯊꯣꯉꯥꯝ ꯀꯣꯃꯣꯜ ꯃꯩꯇꯩ, ꯁꯦꯀ꯭ꯔꯦꯇꯔꯤ L ꯃꯥꯔꯖꯤꯠ, ꯀ꯭ꯂꯕꯀꯤ ꯃꯔꯨꯑꯣꯏꯕ ꯊꯧꯄꯨꯕꯁꯤꯡ, ꯔꯨꯗꯥ B.Ed college ꯊꯧꯕꯥꯜꯒꯤ ꯄ꯭ꯔꯤꯟꯁꯤꯄꯥꯜ ꯗꯣꯛꯇꯔ ꯑꯣꯏꯅꯥꯝ ꯏꯕꯦꯇꯣꯝꯕꯤ, ꯚꯥꯏꯁ ꯄ꯭ꯔꯤꯟꯁꯤꯄꯥꯜ ꯗꯣꯛꯇꯔ K ꯕꯩꯒꯆꯟꯗ꯭ꯔ, ꯑꯣꯖꯥꯁꯤꯡ ꯑꯃꯗꯤ ꯃꯍꯩꯔꯣꯏꯁꯤꯡꯅ ꯁꯔꯨꯛ ꯌꯥꯈꯤ꯫ ꯃꯣꯏꯔꯥꯡ ACꯒꯤ ꯑꯦꯛꯁ MLA Mairembam ꯄ꯭ꯔꯤꯊꯤꯕꯤꯔꯥꯖ ꯑꯃꯗꯤ ꯗꯤꯄꯥꯔꯠꯃꯦꯟꯠ ꯑꯣꯐ ꯁꯣꯁꯤꯌꯦꯜ ꯋꯦꯜꯐꯤꯌꯔꯒ ꯄꯨꯟꯅ ꯈꯨꯠꯁꯝꯅꯗꯨꯅ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯗ ꯂꯩꯔꯤꯕ ꯑꯄꯨꯟꯕ ꯋꯥꯔꯗ ꯃꯥꯄꯟ ꯑꯃꯗꯤ ꯀ꯭ꯋꯥꯛꯇꯥ ꯒ꯭ꯔꯥꯝ ꯄꯟꯆꯥꯌꯠꯇ ꯂꯩꯔꯤꯕ ꯑꯄꯨꯟꯕ ꯋꯥꯔꯗ ꯃꯥꯄꯜꯗꯒꯤ ꯑꯍꯜ ꯑꯣꯏꯔꯕ ꯆꯍꯤ 60ꯒꯤ ꯃꯊꯛꯇ ꯂꯩꯔꯕ ꯃꯤꯑꯣꯏ 56ꯇ ꯃꯅꯤꯄꯨꯔ ꯑꯣꯜꯗ ꯑꯦꯖ ꯄꯦꯟꯁꯟ ꯀꯥꯔꯗꯁꯤꯡ ꯌꯦꯟꯊꯣꯛꯄꯒꯤ ꯊꯧꯔꯝ ꯑꯃ ꯀ꯭ꯋꯥꯛꯇꯥ ꯕꯖꯥꯔ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯣꯏꯔꯥꯡ ACꯒꯤ ꯑꯦꯛꯁ MLA Mairembam ꯄ꯭ꯔꯤꯊꯤꯕꯤꯔꯥꯖ, ꯄ꯭ꯔꯤꯊꯤꯕꯤꯔꯥꯖꯀꯤ ꯂꯣꯏꯅꯕꯤ ꯈꯦꯂꯦꯅꯥ ꯒꯣꯔꯨꯃꯌꯨꯝ, ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 1ꯒꯤ ꯀꯥꯎꯟꯁꯤꯂꯔ ꯃꯣꯍꯝꯃꯗ ꯑꯖꯥꯗ ꯈꯥꯟ, ꯋꯥꯔꯗ ꯅꯝꯕꯔ 6ꯀꯤ ꯀꯥꯎꯟꯁꯤꯂꯔ ꯁꯔꯤꯇꯥ, ꯋꯥꯔꯗ ꯅꯝꯕꯔ 4ꯒꯤ ꯀꯥꯎꯟꯁꯤꯂꯔ ꯃꯣꯍꯝꯃꯗ ꯃꯤꯅꯥ ꯕꯤꯕꯤ, ꯀ꯭ꯋꯥꯛꯇꯥ ꯒ꯭ꯔꯥꯝ ꯄꯟꯆꯥꯌꯠꯀꯤ ꯑꯦꯛꯁ ꯄ꯭ꯔꯙꯥꯟꯁꯤꯡ ꯃꯣꯍꯝꯃꯗ ꯑꯖꯥꯗ ꯑꯃꯗꯤ ꯃꯣꯍꯝꯃꯗ ꯏꯕꯣꯇꯣꯟ, ꯑꯦꯛꯁ ꯎꯄ ꯄ꯭ꯔꯙꯥꯟ ꯃꯥꯏꯕꯝ ꯁꯔꯠ, ꯑꯦꯛꯁ ꯃꯦꯝꯕꯔꯁꯤꯡ ꯃꯣꯍꯝꯃꯗ ꯇꯥꯍꯤꯔ ꯑꯂꯤ ꯑꯃꯗꯤ ꯑꯌꯨꯕ ꯈꯥꯟ, BJP ꯃꯣꯏꯔꯥꯡ ꯃꯟꯗꯜꯒꯤ ꯄ꯭ꯔꯁꯤꯗꯦꯟꯠ ꯃꯣꯍꯝꯃꯗ ꯁꯧꯀꯥꯠ ꯑꯂꯤꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯦꯛꯁ MLA ꯄ꯭ꯔꯤꯊꯤꯕꯤꯔꯥꯖ ꯃꯥꯏꯔꯦꯝꯕꯝꯅ ꯃꯅꯤꯄꯨꯔ ꯈꯛꯇ ꯅꯠꯇꯅ ꯑꯇꯩ ꯁ꯭ꯇꯦꯠꯁꯤꯡꯗꯁꯨ ꯍꯦꯛ ꯍꯦꯛ ꯀꯝꯃꯨꯅꯦꯜꯒꯤ ꯑꯣꯏꯕ ꯏꯔꯥꯡ ꯊꯣꯛꯏ꯫ ꯊꯣꯛꯂꯤꯕꯁꯤ ꯀꯔꯤꯗꯅꯣ ꯍꯥꯏꯅ ꯌꯦꯡꯂꯨꯕꯗ ꯂꯤꯗꯔ ꯈꯔꯅ ꯀꯩꯁꯨ ꯂꯩꯇꯕ ꯊꯧꯗꯣꯛ ꯑꯃꯗ ꯀꯔꯤꯁꯨ ꯈꯪꯗꯅ ꯍꯦꯟꯖꯤꯟꯅ ꯍꯥꯏꯖꯤꯟꯕꯗꯒꯤ ꯊꯣꯛꯍꯜꯂꯤ꯫ ꯃꯁꯤꯒꯤ ꯃꯍꯨꯠꯇ ꯂꯤꯗꯔ ꯑꯃ ꯑꯣꯏꯔꯦ ꯍꯥꯏꯔꯕꯗꯤ ꯃꯇꯥꯡ ꯃꯇꯝ ꯆꯥꯅ ꯃꯤꯌꯥꯝꯒꯤ ꯄꯨꯛꯅꯤꯡ ꯐꯥꯊꯕꯤꯕ ꯆꯪꯏ ꯍꯥꯏꯈꯤ꯫ ꯃꯅꯤꯄꯨꯔꯒꯤ ꯄ꯭ꯔꯖꯥꯗꯒꯤ ꯃꯄꯥꯟ ꯇꯧꯕꯤꯁꯤꯡꯅ, ꯑꯍꯟꯁꯤꯡꯅ, ꯀꯧꯇꯥꯒꯤ ꯂꯩꯕ ꯑꯍꯟꯁꯤꯡꯅ ꯂꯥꯁꯇ ꯂꯧꯔꯤꯕ ꯔꯣꯜꯗꯣ ꯑꯗꯨ ꯀꯝꯄ꯭ꯂꯤꯠꯂꯤ ꯇꯦꯕꯜ ꯃꯈꯥꯗ ꯏꯟꯁꯤꯜꯂꯒ ꯄꯥꯡꯒꯜꯁꯤꯡꯁꯤꯅ ꯀꯧꯇꯥꯒꯤ ꯄꯥꯡꯒꯜꯗ ꯇꯤꯚꯤꯗ ꯂꯣꯏ ꯑꯣꯟꯊꯣꯛꯑꯦ꯫ ꯑꯗꯨ ꯇꯧꯈ꯭ꯔꯦꯅ ꯃꯇꯝ ꯕꯗꯅꯥꯝ ꯄꯤꯅꯕ ꯃꯌꯥꯝ ꯑꯃꯁꯨ ꯑꯩꯈꯣꯏ ꯁꯣꯁꯤꯌꯦꯜ ꯃꯤꯗꯤꯌꯥꯗ ꯃꯌꯥꯝ ꯑꯃ ꯆꯍꯤ 3ꯗ ꯍꯣꯠꯅꯈꯤꯕꯒꯤ ꯃꯗꯨꯒꯤ ꯃꯌꯥꯝꯗꯨꯅ ꯑꯩꯈꯣꯏꯅ ꯈꯪꯖꯗꯕ ꯄ꯭ꯔꯖꯥꯁꯤꯡꯗ ꯃꯣꯏꯔꯥꯡꯒꯤ ꯑꯇꯣꯞ ꯑꯇꯣꯞꯄ ꯃꯐꯝꯗ ꯀꯧꯇꯥꯒꯤ ꯄꯨꯔꯛꯄ ꯄꯣꯠ ꯆꯩ ꯆꯤꯡꯊꯕ ꯈꯣꯠꯊꯕ ꯇꯧꯕꯁꯨ ꯊꯣꯛꯈꯤꯗꯕ ꯅꯠꯇꯦꯕ꯫ ꯍꯥꯔ ꯄꯨꯔꯛꯄ ꯒꯥꯔꯤ ꯊꯠꯂꯒ ꯃꯨꯟꯕꯤꯈꯤꯗꯕꯁꯨ ꯅꯠꯇꯦꯕ꯫ ꯀꯧꯇꯥꯗꯒꯤ ꯂꯥꯛꯆꯕ ꯃꯤ ꯊꯠꯂꯒ ꯂꯝꯕꯤꯗꯒꯤ ꯄꯩꯁꯥ ꯃꯨꯟꯕꯤꯈꯤꯗꯕꯁꯨ ꯅꯠꯇꯦꯕ꯫ ꯑꯩ ꯁꯤ ꯍꯥꯏꯖꯤꯟꯕ ꯅꯠꯇꯦ, ꯊꯣꯛꯈ꯭ꯔꯕ ꯏꯚꯦꯟꯠ ꯉꯥꯛꯇꯅꯦꯕ꯫ ꯍꯥꯏꯔꯤꯁꯤ ꯀꯔꯤꯒꯤꯅꯣ? ꯊꯣꯛꯍꯜꯂꯝꯕ ꯌꯥꯕ ꯅꯠꯇ꯭ꯔꯒ ꯀꯔꯤ ꯊꯣꯛꯏꯅꯣꯕ ꯑꯩꯈꯣꯏ ꯄꯨꯟꯅ ꯈꯪꯍꯟꯕꯤꯕ ꯃꯊꯧ ꯇꯥꯏ꯫ ꯁꯤꯁꯤꯃ ꯑꯩ ꯂꯥꯛꯀꯗꯕ ꯏꯂꯦꯛꯁꯟꯒ ꯃꯔꯤ ꯑꯃꯠꯇ ꯂꯩꯅꯗꯦꯕ꯫ ꯄ꯭ꯔꯤꯊꯤꯕꯤꯔꯥꯖ ꯚꯣꯠ ꯂꯦꯞꯈꯤꯕ ꯌꯥꯏ, ꯂꯦꯞꯇꯕ ꯌꯥꯏ, ꯀꯥꯈꯤꯕ ꯌꯥꯏ, ꯀꯥꯈꯤꯗꯕ ꯌꯥꯏ, ꯑꯩ ꯇꯜꯂꯤ꯫ ꯕꯠ ꯑꯩꯈꯣꯏ ꯃꯁꯦꯟ ꯅꯨꯡꯁꯤꯅꯅ ꯂꯩꯍꯧꯒꯗꯕ ꯄꯣꯠ ꯑꯃ꯫ ꯍꯧꯖꯤꯛ ꯐꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. Break ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ LPG gas ꯃꯇꯧ ꯀꯔꯝꯅ ꯁꯤꯖꯤꯟꯅꯒꯗꯒꯦ ꯑꯃꯗꯤ ꯈꯨꯗꯣꯡꯊꯤꯒꯗꯕꯗꯒꯤ ꯃꯇꯧ ꯀꯔꯝꯅ ꯆꯦꯛꯁꯤꯟ ꯊꯧꯔꯥꯡꯁꯤꯡ ꯂꯧꯈꯠꯀꯗꯒꯦ ꯍꯥꯏꯕꯒꯤ ꯃꯇꯥꯡꯗ ꯀꯛꯆꯤꯡꯒꯤ ꯃꯥꯏꯕꯝ ꯀꯣꯟꯖꯤꯜ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ AGC Manipur state ꯑꯃꯗꯤ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗ ꯃꯤꯁꯟꯒꯤ ꯃꯈꯥꯗ ꯂꯩꯕ ꯅꯨꯄꯤ ꯆꯥꯎꯈꯠ ꯈꯣꯡꯊꯥꯡ BLF ꯑꯃꯗꯤ ꯃꯥꯏꯕꯝ ꯎꯆꯤꯋꯥꯒꯤ ꯑꯦꯛꯁ ꯄ꯭ꯔꯙꯥꯟ ꯋꯥꯡꯖꯝ ꯍꯦꯃꯥꯕꯇꯤ ꯂꯩꯃꯒ ꯄꯨꯟꯅ ꯈꯨꯠꯁꯝꯅꯗꯨꯅ ꯄꯥꯡꯊꯣꯛꯈꯤꯕꯅꯤ꯫ ꯊꯧꯔꯝ ꯑꯗꯨꯗ AGC Manipur ꯁ꯭ꯇꯦꯠꯀꯤ ꯃꯦꯅꯦꯖꯔ ꯁꯒꯣꯜꯁꯦꯝ ꯖꯣꯏꯄ꯭ꯔꯀꯥꯁꯅ ꯒ꯭ꯌꯥꯁꯇꯒꯤ ꯊꯣꯛꯂꯛꯀꯗꯕ ꯃꯩꯍꯧ ꯂꯥꯡꯄꯣꯛꯀꯤ ꯃꯇꯥꯡꯗ ꯃꯤꯌꯥꯝꯗ ꯑꯦꯛꯁꯄꯔꯠ ꯑꯣꯏꯅ ꯋꯥ ꯉꯥꯡꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯍꯩꯔꯣꯏꯁꯤꯡꯒꯤ ꯊꯥꯖꯕ ꯍꯟꯖꯤꯟꯕ ꯉꯝꯗꯕ ꯄ꯭ꯔꯤꯟꯁꯤꯄꯥꯜ ꯃꯣꯔꯦꯜ ꯒ꯭ꯔꯥꯎꯟꯗ ꯐꯝ ꯊꯥꯗꯣꯛꯅꯕ ꯁ꯭ꯇꯨꯗꯦꯟꯠꯁ ꯌꯨꯅꯤꯌꯟꯅ ꯇꯛꯁꯤꯟꯈ꯭ꯔꯦ꯫ ꯍꯧꯖꯤꯛ ꯐꯥꯎꯒꯤ ꯑꯣꯏꯅꯗꯤ ISTVꯅ ꯁꯟꯗꯣꯛꯆꯔꯤꯕ ꯄꯥꯎ ꯃꯇꯥꯡ ꯁ꯭ꯋꯥꯏꯗ ꯇꯦꯟꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫